ꯂꯨꯞꯈ꯭ꯔꯁꯨ 이룬다 ꯂꯦꯡꯗ꯭ꯔꯕ ꯑꯩꯈꯣꯏꯒꯤ ꯂꯟꯅꯤ ꯅꯈꯣꯏꯁꯦ ꯂꯦꯡꯗ꯭ꯔꯕ ꯑꯩꯈꯣꯏꯒꯤ ꯂꯟꯅꯤ ꯅꯈꯣꯏꯁꯦ ꯍ꯭ꯔꯤꯗꯌ 나다야 시다야 나다야 사그래 ꯑꯩꯈꯣꯏ ꯂꯩꯕꯥꯛꯀꯤ ꯅꯨꯡꯁꯥꯁꯤ ꯐꯖꯅ ꯁꯥꯔꯦꯀꯣ ꯑꯇꯩ ꯂꯝꯒꯤ ꯅꯨꯡꯁꯥ ꯈꯨꯠꯁꯥ ꯃꯥꯜꯂꯦꯅꯦ ꯍꯣꯏ ꯅꯈꯣꯏ ꯀꯅꯥ ꯀꯅꯥ ꯂꯩꯒꯦꯅꯦ ꯍꯦ ꯂꯩꯔꯤ ꯑꯣ ꯇꯥꯔꯦ ꯅꯈꯣꯏꯒꯤ ꯑꯏꯪꯕ ꯀꯥꯗꯣ ꯑꯃꯠꯇ ꯂꯩꯇꯕꯔꯅꯦ ꯍꯦ ꯏꯁꯤꯡꯂ ꯀꯔꯤꯅꯣ ꯑꯝꯇ ꯄꯤꯊꯛꯎꯅ ꯃꯣꯏꯄꯥ ꯁꯦ ꯑꯏꯪꯕꯁꯨ ꯑꯃꯠꯇ ꯂꯩꯇꯦ ꯇꯧꯔꯤꯁꯦ ꯃꯩꯁꯨ ꯂꯥꯛꯇꯦ ꯁꯦ ꯏꯁꯤꯡ ꯑꯣꯏꯅꯅꯦ ꯄꯥꯏꯕꯤꯔꯣꯁꯦ ꯈꯪꯗ꯭ꯔꯦꯗ ꯇꯧꯔꯤꯁꯦ ꯏꯉꯥ ꯊꯥ ꯂꯣꯏꯁꯤꯜꯂꯛꯂꯕ ꯐꯥꯎꯕꯅꯦ ꯅꯣꯡꯁꯤꯁꯨ ꯄꯥꯛ ꯍꯦꯛ ꯆꯨꯗꯦ ꯀꯔꯝꯕ ꯃꯇꯝꯗꯕꯨ ꯆꯨꯗꯧꯔꯤꯕ ꯀꯔꯤꯅꯣ ꯇꯧꯗꯧꯔꯤꯁꯤꯕꯣ ꯃꯤꯁꯨ ꯂꯥꯏꯁꯨ ꯄꯨꯂꯞ ꯍꯦꯛ ꯉꯥꯎꯃꯤꯟꯅꯔ ꯃꯥꯜꯂꯦ ꯃꯣꯏꯒꯤ ꯑꯇꯤꯌꯥ ꯃꯥꯂꯦꯝꯒꯤ ꯃꯔꯛꯇ ꯈꯔꯥꯏ ꯑꯃ ꯂꯩ ꯍꯥꯏꯕꯗꯨꯒꯤ ꯃꯈꯨꯟꯗꯨꯁꯨ ꯐꯨꯟꯒꯤꯗꯅ ꯅꯣꯡ ꯂꯤꯊꯔꯛꯄ ꯉꯝꯗ꯭ꯔꯖꯥꯠꯂ ꯈꯪꯗꯦꯗ ꯇꯧꯔꯤꯁꯦ ꯈꯪꯗ꯭ꯔꯦꯗ ꯃꯃꯥ ꯏꯄꯥ ꯏꯄꯨꯒꯤ ꯈꯨꯗꯝ ꯆꯥꯡꯗꯝ ꯍꯥꯏꯔꯒꯗꯤ ꯅꯣꯡ ꯄꯥꯛ ꯍꯦꯛ ꯆꯨꯒꯗꯕ ꯃꯥꯟꯗꯦꯅꯦ ꯑꯗꯨꯗꯤ ꯃꯣꯏꯄꯥ ꯀꯃꯥꯏꯅ ꯇꯧꯅꯤ ꯀꯩꯗꯧꯔꯨꯅꯦꯒꯦꯅꯦ ꯎꯈꯣꯡ ꯈꯔ ꯐꯝ ꯂꯥꯏꯒꯤ ꯋꯥꯔꯤ ꯈꯔ ꯁꯥꯟꯅ ꯃꯤ ꯈꯔ ꯈꯠꯅ ꯂꯩ ꯇꯥꯔꯦꯗꯅ ꯐꯔꯦ ꯃꯁꯤꯅ ꯂꯩꯄꯥꯛꯀꯤ ꯋꯥꯅꯤ ꯏꯆꯥ ꯊꯣꯏꯕꯤ ꯄꯥꯕ ꯅꯪꯅ ꯔꯤꯁꯥꯔꯆ ꯇꯧꯅꯤ ꯍꯥꯏꯕꯗꯨꯕꯨ ꯀꯔꯝ ꯇꯧꯔꯕ ꯄꯥꯕ ꯑꯣꯖꯥꯅꯗꯤ ꯅꯨꯃꯤꯠ ꯑꯐꯕ ꯑꯃꯗ ꯍꯦꯛꯇ ꯍꯧꯔꯁꯤ ꯂꯥꯛꯑꯣꯅ ꯍꯥꯏꯔꯛꯑꯦ ꯑꯣꯖꯥꯅꯗꯤ ꯅꯨꯃꯤꯠ ꯑꯐꯕ ꯑꯃꯗ ꯍꯦꯛꯇ ꯍꯧꯔꯁꯤ ꯂꯥꯛꯑꯣꯅ ꯍꯥꯏꯔꯛꯑꯦ ꯑꯗꯣ ꯄꯥꯕ ꯊꯋꯥꯏ ꯄꯥꯟꯕꯁꯤꯡꯗ ꯌꯥꯎꯔꯤꯕ ꯕꯥꯏꯑꯣꯂꯣꯖꯤꯀꯦꯜ ꯀ꯭ꯂꯣꯛ ꯅꯠꯇ꯭ꯔꯒ ꯕꯥꯏꯑꯣꯂꯣꯖꯤꯀꯦꯜ ꯏꯟꯗꯤꯀꯦꯇꯔꯁꯤꯡꯒꯤ ꯃꯔꯝꯗ ꯁꯥꯏꯟꯇꯤꯐꯤक ꯑꯣꯏꯕ ꯋꯥꯍꯟꯊꯣꯛ ꯊꯤꯔꯗꯣꯏꯅꯤ ꯚꯦꯔꯤ ꯒꯨꯗ ꯍꯧꯖꯤꯛꯇ ꯅꯃꯥ ꯏꯕꯥꯅꯤꯁꯨ ꯅꯣꯡ ꯆꯨꯗꯕꯒꯤ ꯃꯔꯝꯗ ꯋꯥꯔꯤ ꯁꯥꯟꯅꯔꯝꯃꯤꯅꯤꯅꯦ ꯍꯥꯏ ꯊꯣꯏꯕꯤ ꯅꯪꯕꯨ ꯂꯥꯏꯔꯤꯛ ꯇꯝꯕ ꯂꯣꯏꯔꯦ ꯍꯥꯏꯗꯥꯏꯅꯦ ꯑꯗꯨꯒ ꯀꯔꯤ ꯑꯃꯨꯛ ꯇꯧꯗꯣꯔꯤꯅꯣ ꯏꯅꯦ ꯏꯃꯥ ꯂꯥꯏꯔꯤꯛ ꯇꯝꯕ ꯂꯣꯏꯔꯕꯅꯤꯅꯅꯦ ꯊꯤꯕ ꯑꯃꯨꯛ ꯍꯧꯔꯒꯦ ꯀꯔꯤ ꯊꯕꯛ ꯊꯤꯗꯣꯔꯤꯅꯣ ꯏꯃꯤ ꯅꯪꯕꯣ ꯍꯥꯏ ꯊꯕꯛ ꯂꯩꯅꯅꯕꯅꯦ ꯁꯦꯟꯒ ꯂꯩꯇꯦꯀꯣ ꯃꯃꯥ ꯏꯆꯥ ꯊꯣꯏꯕꯤꯅ ꯊꯕꯛ ꯇꯧꯔꯒꯦ ꯍꯥꯏꯕ ꯅꯠꯇꯦꯅꯦ ꯄꯥꯕꯥ ꯏꯃꯥꯁꯦ ꯄꯥꯕꯒ ꯑꯣꯏꯅ ꯐꯖꯅ ꯉꯥꯡꯅꯕꯤꯍꯧꯔꯣ ꯑꯩ ꯆꯪꯉꯒꯦ ꯃꯃꯥ ꯏꯆꯥ ꯊꯣꯏꯕꯤꯅ ꯊꯕꯛ ꯇꯧꯔꯒꯦ ꯍꯥꯏꯕ ꯅꯠꯇꯦꯅꯦ ꯄꯥꯝꯕꯤ ꯁꯥ ꯎꯆꯦꯛ ꯀꯌꯥꯅ ꯅꯣꯡꯖꯨ ꯅꯨꯡꯁꯥ ꯑꯃꯗꯤ ꯃꯇꯝꯒꯤ ꯌꯥꯋꯣꯜꯒ ꯆꯥꯁꯤꯟ ꯆꯨꯁꯤꯟꯅꯅ ꯃꯁꯥꯒꯤ ꯂꯝꯆꯠ ꯁꯥꯖꯠ ꯁꯛ ꯆꯨꯅꯆꯤꯡꯕ ꯍꯣꯡꯗꯣꯛ ꯍꯣꯡꯖꯤꯟ ꯇꯧꯏꯗꯅ ꯍꯥꯏꯗꯤ ꯁꯥ ꯎꯆꯦꯛ ꯀꯌꯥꯅ ꯅꯣꯡꯉꯥꯟꯕꯒꯤ ꯄꯨꯡꯐꯝ ꯈꯪꯅ ꯌꯥꯍꯧꯏ ꯈꯣꯡꯏ ꯍꯪꯉꯣꯏ ꯈꯣꯡꯂꯒ ꯅꯣꯡ ꯆꯨꯔꯅꯤ ꯅꯣꯡꯏꯟ ꯍꯥꯏꯔꯤꯕ ꯎꯆꯦꯛꯅ ꯅꯣꯡꯖꯨ ꯅꯨꯡꯁꯥꯒꯤ ꯃꯇꯝ ꯈꯪꯅ ꯃꯈꯦ ꯂꯥꯡꯉꯦ ꯍꯥꯏꯗꯨꯅ ꯅꯣꯡꯏꯟ ꯃꯤꯡꯊꯣꯟꯒꯤ ꯍꯥꯏꯕꯅꯆꯤꯡꯕ ꯋꯥꯔꯤ ꯀꯌꯥ ꯊꯥꯖꯅꯩ ꯃꯁꯤꯒꯤ ꯑꯆꯨꯝꯕ ꯃꯔꯝ ꯅꯆꯥꯅꯨꯄꯤꯅ ꯊꯤꯖꯤꯟꯒꯅꯤ ꯍꯥꯏꯕꯒꯤ ꯋꯥꯅꯤꯅꯦ ꯑꯗꯨꯗꯤꯅꯦ ꯑꯩꯈꯣꯏꯅ ꯍꯥꯟꯅ ꯍꯥꯏꯅꯗꯅ ꯂꯩꯔꯕꯁꯤꯡꯗꯨꯕꯨ ꯊꯤꯔꯒ ꯀꯔꯤ ꯀꯥꯟꯅꯗꯧꯔꯤꯅꯣꯅꯦ ꯃꯣꯏꯄꯥ ꯑꯩꯈꯣꯏꯅ ꯑꯉꯥꯡ ꯑꯣꯏꯔꯤꯉꯩꯗꯒꯤ ꯅꯣꯡꯒꯧꯕꯤ ꯎꯆꯦꯛꯅ ꯅꯣꯡꯗꯣꯟꯗꯒꯤ ꯅꯣꯡ ꯀꯧꯊꯔꯒ ꯏꯁꯤꯡ ꯊꯛꯄꯒꯤ ꯋꯥꯔꯤ ꯇꯥꯔꯛꯏ ꯎꯆꯦꯛꯁꯤꯅ ꯈꯣꯡꯉꯛꯄꯗ ꯅꯣꯡꯒꯧꯕꯤ ꯁꯔꯤ ꯀꯥꯝꯕꯣꯡ ꯍꯥꯏꯅ ꯏꯁꯩ ꯁꯛꯆꯜꯂꯤ ꯅꯨꯡꯁꯤꯗ ꯃꯗꯨꯒꯤ ꯎꯆꯦꯛꯇꯣ ꯍꯧꯖꯤꯛꯇꯤ ꯎꯈꯤꯗ꯭ꯔꯦꯗꯣ ꯃꯈꯣꯟꯁꯨ ꯇꯥꯈꯤꯗ꯭ꯔꯦꯗꯅ ꯑꯗꯨꯗꯁꯨ ꯅꯠꯇꯦꯅꯦ ꯁꯧꯒ꯭ꯔꯤ ꯃꯄꯥꯟ ꯁꯥꯠꯂꯕꯗꯤ ꯀꯨꯝꯒꯤ ꯅꯣꯡꯖꯨ ꯃꯇꯝ ꯌꯧꯔꯛꯂꯦ ꯌꯨꯝꯗ ꯎꯌꯨꯡ ꯄꯥꯝꯕꯤ ꯊꯥꯔꯕꯗꯤ ꯑꯈꯥ ꯑꯔꯥꯎ ꯇꯥꯒꯜꯂꯤ ꯅꯨꯡꯁꯤꯠꯀꯤ ꯃꯥꯌꯣꯟ ꯈꯪꯅ ꯈꯦꯛꯋꯥ ꯄꯥꯝꯕꯤꯅ ꯃꯄꯥꯟ ꯁꯥꯠꯂꯤ ꯍꯩꯅꯧ ꯃꯄꯥꯟ ꯌꯥꯝꯅ ꯁꯥꯠꯄ ꯀꯨꯝꯗ ꯅꯣꯡꯂꯩ ꯅꯨꯡꯁꯤꯠ ꯀꯜꯂꯤ ꯌꯦꯅꯤꯡ ꯊꯥꯗ ꯈꯣꯡꯅꯥꯡ ꯄꯥꯝꯕꯤ ꯃꯅꯥꯁꯤꯡ ꯄꯨꯝꯁꯪ ꯁꯪꯗ꯭ꯔꯤ ꯐꯥꯎꯕ ꯀꯨꯝꯒꯤ ꯅꯣꯡ ꯆꯨꯔꯣꯏ ꯍꯥꯏꯕꯅꯆꯤꯡꯕ ꯊꯥꯖꯅꯕ ꯀꯌꯥꯒꯤ ꯄꯥꯎꯈꯨꯝꯁꯨ ꯏꯆꯥꯒꯤ ꯔꯤꯁꯥꯔꯆꯅ ꯄꯤꯒꯗꯧꯔꯤꯕꯅꯤꯅꯦ ꯅꯆꯥꯁꯤꯡꯅ ꯍꯥꯏꯕꯗꯤ ꯃꯣꯏ ꯄꯥꯗꯤ ꯍꯦꯛꯇ ꯃꯇꯥꯏ ꯑꯗꯨꯒꯅꯦ ꯑꯩꯅ ꯍꯥꯏꯖꯕ ꯋꯥ ꯑꯃꯗꯤꯅꯦ ꯁꯨꯡꯇꯥ ꯍꯦꯛ ꯇꯥꯕꯤꯗꯦ ꯍꯥꯏꯁꯤꯅꯤ ꯂꯩꯔꯤ
ꯑꯩꯕꯨ ꯅꯪꯅ ꯍꯥꯏꯕꯗ ꯇꯥꯗꯕ ꯀꯔꯤ ꯂꯩꯈ꯭ꯔꯒꯦꯅꯦ ꯍꯥ ꯍꯣꯏ ꯑꯩꯈꯣꯏꯒꯤ ꯀꯣꯟꯗꯣꯡꯗ ꯍꯧꯔꯤꯕ ꯈꯣꯡꯅꯥꯡ ꯄꯥꯝꯕꯤ ꯑꯁꯦ ꯌꯥꯟꯊꯠꯂꯁꯤꯅ ꯍꯥꯏꯖꯕꯁꯤꯕꯨ ꯌꯥꯕꯤꯔꯤꯕ꯭ꯔꯣ ꯃꯣꯏ ꯄꯥꯕꯣ ꯑꯗꯨꯒꯤ ꯑꯣꯏꯔꯕꯗꯤ ꯈꯣꯡꯅꯥꯡ ꯍꯥꯏꯕꯁꯤ ꯄꯥꯛ ꯍꯦꯛꯇ ꯌꯥꯟꯕ ꯌꯥꯕ ꯎ ꯅꯠꯇꯦꯅꯦ ꯊꯥꯏꯅꯗꯒꯤ ꯏꯄꯥ ꯏꯄꯨꯁꯤꯡꯅ ꯈꯣꯡꯅꯥꯡꯕꯨ ꯂꯥꯏ ꯑꯣꯏꯅ ꯂꯧꯅꯔꯛꯏ ꯆꯍꯤ ꯈꯨꯗꯤꯡꯒꯤ ꯑꯊꯨꯝ ꯑꯍꯥꯎ ꯀꯠꯇꯨꯅ ꯈꯣꯡꯅꯥꯡ ꯍꯣꯡꯕꯒꯤ ꯊꯧꯔꯝ ꯄꯥꯡꯊꯣꯛꯅꯩ ꯀꯔꯤꯒꯨꯝꯕ ꯌꯥꯟꯕ ꯇꯥꯔꯕꯁꯨ ꯅꯣꯡꯃ ꯋꯥꯠꯂꯤꯉꯩꯗ ꯑꯈꯪ ꯑꯍꯩꯁꯤꯡꯅ ꯁꯅꯥ ꯂꯨꯄꯥ ꯀꯠꯇꯨꯅ ꯃꯃꯜ ꯍꯟꯒꯅꯤ ꯐꯔꯦ ꯅꯆꯥꯅꯨꯄꯤ ꯑꯅꯤꯁꯨ ꯃꯕꯨꯡꯒ ꯇꯃꯦꯡꯂꯣꯡꯗ ꯆꯠꯀꯅꯤ ꯋꯥ ꯃꯄꯥꯟ ꯁꯥꯠꯄ ꯌꯦꯡꯉꯨꯅꯤ ꯍꯥꯏꯕꯅꯤ ꯀꯣ ꯅꯪꯒꯤ ꯋꯥꯁꯦ ꯃꯈꯣꯏ ꯍꯜꯂꯛꯑꯒ ꯀꯣꯟꯅ ꯈꯟꯅꯔꯁꯤꯅꯦ ꯍꯥ ꯇꯥꯆꯧꯅꯅꯦ ꯐꯣꯔꯦꯁ ꯑꯣꯐꯤꯁꯥꯔ ꯑꯣꯏꯅ ꯆꯤꯡꯗ ꯑꯆꯧ ꯋꯥꯅ ꯄꯥꯝꯕꯤ ꯁꯥ ꯎꯆꯦꯛ ꯁꯦꯟꯅꯗꯧ ꯁꯔꯨꯛꯅꯦ ꯊꯕꯛ ꯂꯣꯏ ꯇꯣꯛꯊꯣꯛꯑꯣꯗ ꯃꯁꯤ ꯉꯥ ꯌꯣꯛꯄ꯭ꯔꯥ ꯀꯩꯅꯣ ꯇꯧꯔꯁꯦꯕ ꯉꯥꯁꯤꯡꯗꯨ ꯅꯪꯅ ꯐꯥꯔꯒ ꯆꯥꯊꯣꯛꯀꯦ ꯁꯤꯅꯤꯅꯦ ꯍꯥ ꯏꯅꯥꯎꯗꯤ ꯋꯥꯈꯜ ꯂꯩꯗ ꯑꯩꯕꯨ ꯌꯥꯝ ꯊꯤꯕꯣꯡ ꯂꯥꯎꯕꯒꯤ ꯇꯥꯏꯞꯇ ꯊꯣꯏꯕꯤ ꯅꯆꯦꯅ ꯅꯨꯡꯁꯤꯗꯨꯅ ꯂꯛꯅꯔꯒ ꯀꯔꯤꯒꯤ ꯁꯥꯎꯔꯤꯅꯣ ꯍꯥ ꯐꯔꯦ ꯉꯥ ꯌꯣꯛꯄ ꯌꯣꯛꯇꯕꯒꯤ ꯋꯥꯗꯨꯅꯅꯦ ꯀꯣꯟꯅ ꯈꯟꯅꯔꯁꯤ ꯌꯦꯡꯉꯣ ꯑꯩꯈꯣꯏ ꯍꯧꯖꯤꯛꯇꯤꯅꯦ ꯂꯝꯊꯨꯡꯐꯝ ꯌꯧꯔꯦ ꯌꯦꯡꯉꯣ ꯇꯨ ꯃꯥꯡꯗ ꯈꯨꯔꯛ ꯍꯥꯡꯗꯅ ꯍꯧꯔꯤꯕꯁꯦ ꯃꯧꯋꯤ ꯋꯥ ꯂꯩꯋꯥ ꯉꯥꯛꯇꯅꯤ ꯈꯨꯐꯖꯁꯦ ꯀꯩꯊꯦꯜꯗ ꯌꯣꯜꯂꯤꯕ ꯁꯣꯏꯖꯤꯟ ꯁꯣꯏꯗꯣꯟ ꯁꯣꯏꯕꯨꯝ ꯑꯌꯥꯝꯕ ꯃꯈꯣꯏꯒꯤ ꯎꯁꯣꯏꯅ ꯁꯦꯝꯕꯅꯤ ꯑꯣ ꯌꯥꯝ ꯈꯪꯕ ꯃꯥꯜꯂꯤꯀꯣ ꯈꯪꯗꯗꯤ ꯑꯩꯁꯦ ꯎꯁꯣꯏ ꯁꯣꯏꯖꯤꯟꯗ ꯔꯤꯁꯔꯁ ꯇꯧꯔꯒ ꯗꯣꯛꯇꯔꯦꯠ ꯐꯪꯂꯛꯄꯤ ꯗꯣꯛꯇꯔ ꯂꯝꯉꯥꯟꯕꯤ ꯑꯣ ꯑꯗꯨꯗꯤ ꯑꯩꯁꯨ ꯄꯟꯊꯧ ꯑꯉꯥꯍꯜꯅ ꯄꯣꯛꯆꯕꯤ ꯊꯛꯇ ꯏꯕꯨꯡ ꯁꯅꯥꯇꯣꯝꯕ ꯑꯗꯨꯒ ꯏꯆꯦꯝ ꯂꯝꯉꯥꯟꯕꯤ ꯈꯥꯗ ꯏꯅꯥꯎ ꯐꯨꯏꯔꯕꯤ ꯑꯗꯨꯉꯩ ꯆꯤꯡꯈꯨꯕ ꯃꯃꯣꯝ ꯂꯣꯏ ꯂꯥꯡꯂꯦꯜ ꯊꯥꯗꯣꯏ ꯊꯣꯏꯕꯤꯅꯦ ꯊꯣꯏꯕꯤ ꯗ꯭ꯔꯃꯥꯒ ꯇꯧꯔꯗꯅ ꯃꯁꯤ ꯌꯦꯡꯉꯨ ꯃꯁꯤ ꯑꯗ ꯉꯩꯅ ꯌꯦꯡꯉꯨ ꯃꯁꯤ ꯐꯥꯒꯤ ꯇꯧꯅꯤꯗ ꯌꯥꯔꯦ ꯑꯗꯨ ꯁꯔꯨꯛꯄꯨꯗꯤꯅꯦ ꯇꯨ ꯌꯦꯡꯉꯨ ꯇꯨ ꯃꯥꯡꯗꯅꯦ ꯋꯥꯇꯣꯜꯗ ꯃꯇꯨꯝ ꯌꯥꯟꯊꯔꯤꯁꯦ ꯃꯇꯨꯝ ꯑꯁꯦ ꯃꯧꯕꯨꯏ ꯋꯥꯒꯤꯅꯦ ꯃꯍꯩ ꯉꯥꯛꯇꯅꯤ ꯃꯈꯣꯏꯁꯤ ꯑꯗꯨꯝ ꯌꯦꯡꯉꯨ ꯀꯥꯟꯅꯗꯦ ꯑꯁꯨꯝꯅ ꯄꯥꯛ ꯆꯥꯎꯅ ꯋꯥ ꯃꯍꯩ ꯌꯥꯟꯕꯁꯦ ꯄꯥꯛ ꯍꯦꯛ ꯎꯕ ꯐꯪꯉꯣꯏꯀꯣ ꯋꯥ ꯏꯆꯦ ꯀꯩꯅꯣ ꯇꯨ ꯌꯦꯡꯉꯣꯕ ꯇꯨ ꯎꯆꯤ ꯃꯌꯥꯝꯁꯦ ꯇꯨ ꯃꯌꯥꯝ ꯇꯧ ꯌꯦꯡꯉꯣꯕ ꯇꯨ ꯃꯈꯨꯠꯁꯤꯅ ꯋꯥ ꯃꯍꯩ ꯑꯃꯃꯝꯒ ꯄꯥꯏꯔꯒ ꯆꯤꯛꯇꯅ ꯆꯥꯏꯁꯦ ꯌꯦꯡꯉꯣꯕ ꯇꯨ ꯌꯥꯝ ꯊꯤꯡꯕꯒ ꯃꯥꯟꯗ꯭ꯔꯣ ꯌꯦꯡꯉꯨꯅꯦ ꯏꯆꯦ ꯏꯆꯦ ꯀꯦꯃꯦꯔꯥꯗꯣ ꯄꯨꯊꯣꯔꯛꯑꯣ ꯃꯤꯁꯦ ꯅꯪꯒꯤꯗꯣ ꯇꯨ ꯀꯦꯃꯦꯔꯥ ꯑꯐꯕꯗꯣ ꯏꯆꯦ ꯅꯪꯗꯣ ꯄꯨꯊꯣꯔꯛꯑꯣ ꯐꯣꯇꯣ ꯀꯥꯞꯁꯤꯗꯤ ꯏꯆꯦ ꯉꯥꯏꯈꯣꯏ ꯉꯥꯏꯍꯥꯛꯇ ꯇꯨꯃꯤꯟꯅ ꯂꯩꯌꯣ ꯌꯦꯡꯉꯣ ꯑꯩꯈꯔ ꯅꯛꯁꯤꯜꯂꯒ ꯐꯣꯇꯣꯗꯣ ꯀꯥꯞꯀꯦ ꯁꯦ ꯌꯥꯔꯦꯀꯣ ꯁꯤ ꯑꯣꯏꯗꯤ ꯌꯥꯔꯦꯀꯣ ꯌꯥꯔꯦ ꯇꯥꯆꯣ ꯀꯩꯅꯣꯝꯃ ꯍꯪꯒꯦ ꯋꯥ ꯃꯄꯥꯜ ꯁꯥꯠꯂꯒ ꯆꯥꯛ ꯇꯥꯡꯉꯤ ꯍꯥꯏꯁꯦ ꯁꯤ ꯀꯩꯒꯤꯅꯣ ꯏꯆꯜ ꯊꯣꯏꯕꯤꯒꯤ ꯋꯥꯍꯪꯁꯤꯗꯤ ꯄꯥꯝꯕꯤ ꯁꯥ ꯎꯆꯦꯛ ꯃꯔꯤ ꯃꯔꯥꯡꯒꯤ ꯋꯥꯔꯤꯅꯤꯅꯦ ꯏꯆꯦ ꯍꯥꯎ ꯎꯆꯤꯒ ꯋꯥ ꯃꯄꯥꯜꯒꯤ ꯋꯥꯔꯤꯁꯦ ꯕꯥꯏꯑꯣꯂꯣꯖꯤꯀꯦꯜ ꯏꯟꯗꯤꯀꯦꯇꯔꯒꯤ ꯐꯖꯈ꯭ꯔꯕ ꯈꯨꯗꯝ ꯑꯃꯅꯦꯕ ꯑꯃ ꯑꯣꯏꯗꯣꯏꯅꯦ ꯏꯆꯦ ꯆꯨꯝꯃꯤ ꯏꯆꯜ ꯊꯣꯏꯅ ꯍꯥꯏꯔꯤꯁꯦ ꯑꯩꯁꯨ ꯌꯥꯅꯤꯡꯉꯤ ꯏꯄꯥ ꯏꯄꯨꯅ ꯍꯥꯏꯔꯝꯂꯤꯕ ꯋꯥꯔꯤꯁꯤꯡ ꯑꯁꯦ ꯑꯆꯨꯝ ꯑꯔꯥꯟ ꯐꯖꯅ ꯊꯤꯒꯗꯕꯅꯤ ꯑꯗꯨꯗꯤ ꯊꯣꯏꯕꯤ ꯀꯩꯅꯣ ꯑꯉꯥꯎꯕꯤꯗꯧꯅ ꯅꯪ ꯃꯨꯝ ꯁꯣꯜꯂꯤꯗꯨꯕꯣ ꯀꯩꯅꯣ ꯃꯤ please don't disturb ꯂꯩꯔꯦ ꯏꯆꯦ ꯁꯣꯏꯗ꯭ರೆ ꯀꯩꯅꯣ ꯃꯤ ꯃꯔꯝ ꯂꯩꯔꯦ ꯃꯔꯝꯗꯣ ꯍꯥꯏꯌꯣ ꯍꯥꯏꯕ ꯇꯥꯁꯦ ꯍꯥꯏꯕ ꯍꯥꯏꯔꯒꯦꯀꯣ ꯆꯥꯕꯣꯛ ꯀꯨꯡꯕ ꯃꯆꯥ ꯌꯥꯝꯅ ꯄꯣꯛꯍꯟꯕꯗ ꯎꯆꯤ ꯍꯥꯏꯅꯩꯗꯅ ꯑꯗꯨꯅ ꯋꯥ ꯃꯍꯩꯁꯤ ꯃꯈꯣꯏꯒꯤ ꯑꯄꯥꯝꯕ ꯑꯗꯨꯒ ꯃꯆꯤ ꯑꯣꯏꯕ ꯆꯤꯟꯖꯥꯛꯀꯤ ꯃꯆꯜ ꯌꯥꯝꯅ ꯌꯥꯎꯕ ꯎꯍꯩ ꯑꯃ ꯑꯣꯏꯗꯣꯏꯅꯦꯕ ꯑꯣꯏꯗꯣꯏꯅꯤꯀꯣ ꯏꯆꯦ ꯃꯥꯅꯦ ꯑꯗꯨ ꯇꯥꯔꯗꯤ ꯋꯥ ꯃꯍꯩ ꯆꯥꯕꯗꯒꯤ ꯃꯈꯣꯏꯒꯤ ꯃꯆꯥ ꯄꯣꯛꯄ ꯑꯃꯨꯛ ꯍꯦꯟꯒꯠꯂꯝꯃꯣꯏꯗ꯭ꯔꯥ ꯍꯥꯏꯌꯨꯅꯦ ꯑꯗꯨꯒ ꯋꯥ ꯃꯍꯩꯁꯤꯡ ꯆꯥꯕ ꯂꯣꯏꯈ꯭ꯔꯀꯥꯟꯗ ꯆꯥꯅꯤꯡꯉꯥꯏ ꯑꯃꯨꯛ ꯂꯩꯔꯛꯇꯗꯅ ꯑꯩꯈꯣꯏꯒꯤ ꯂꯧ ꯏꯪꯈꯣꯜ ꯑꯗꯒꯤ ꯄꯥꯝꯂꯧꯗ ꯂꯩꯕ ꯃꯍꯩ ꯃꯔꯣꯡꯁꯤꯡꯁꯤꯗ ꯑꯃꯨꯛ ꯇꯥꯏꯅꯔꯛꯀꯗꯣꯏꯅꯦꯕ ꯇꯥꯏꯅꯔꯣꯏꯗ꯭ꯔꯅꯦ ꯑꯗꯨꯒ ꯑꯩꯈꯣꯏꯅ ꯆꯥꯒꯗꯕ ꯃꯔꯨ ꯃꯔꯥꯡꯁꯤꯡꯁꯦ ꯃꯈꯣꯏꯅ ꯂꯣꯏ ꯆꯥꯊꯣꯛꯈ꯭ꯔꯗꯣꯏꯅꯦꯕ ꯃꯥꯅꯤ ꯑꯗꯨꯗꯤ ꯏꯆꯦ ꯌꯦꯡꯉꯨꯅꯦ
theory-si haida fazadra nangido phazaman-gidana-ne Archimedes-kumna phi thongdana chingdagi chenthokidra haidana pakhalurabani magi kari mabi ya nangi theory phawdudi phazare he mapa laitre adudi ashidi thengjal amnina khoisu mu hannaba tawrasira hoi ta auta ja nung thang na kupane wa hong na nui bane phajare da lady hey nang shado haidokuna thahogdab tarene as haidoida ai bo ngawi dongna achai di lai moi pa ai sei se phajadro hore ne luhongbam da ne masi sei se nikharu doini hey phajadi hairedi saurokani ne ai sauroidro phajai yam phajagre as moi pa gi du marol mai seng de he se cha se thapiro hey mama nangna yamna saurupsu hey cha sidi haugre ai ninga si thage khalliba leisi soidana haurani lei salani haibigi afaba khudam amadi leire moi pa bana ne thariba leise phanadi mayam le ngasina kari anouba lei amu thadaurim no ne tawisi ba yaran patki kombire ni haidana imanabamna chara pire madu thage na tai sa de da moi pa kombire di inkhonda thaba phatte apam nungsi thungna de kaina yena hainarim moi pa bana ne yumda thani haisibu loire hey meitei khoi chahi hoba cheraw numita tangai phadana yaunariba nat ke asuk sengkraba leiasibu thaba phate hairiba ha shera hey lady ai khoi ni yumani na pa chahi nin phu hele ha icha pa khangi sabi phare sidabu kanana kaina hangeba hey mawalugdi harisi as moi pa gi ne tingkhe lai khetpado khak tawbiranu da kombiredi ariba wari kayaga sagonarakpa ai khoi gi asengba lanni ne hey adungai thongarengi taloi tombina khamnung leipaktagi taibung pangi phajaba nungai bi jengningi haidana lining thona khama phawu yadana lairei paktagi kumlakpada loina rakhiba lainin he malengi phajaba nungai ba yengi hairaga adubu thongarena lairembi bu khami ba taibung pangi phajaba nungai bada ngau khiduna lairei pakki chanaron kaukhine asine dana lai oiraga adu yamna mapukchen du pikli du kari gi noiba hey lai oigera mi oigera magi maran chekhin naba khamban nabani masana tabani ne aina khongang makhong hote na cha thakningai da nangna yumda radio thugai khibadudi ho khitokpiro lai rei paki wariga aiga paksinna birakanu ado moi pa laire mi wari do makham ta haibiro haiba hairake tauko laire pak ta kombi reise ngong na sale hai laire mina leidu lokta khongban da tharaga mahakna moirang angamba amagi sakhenbi mamom khamnung jaiding kunu oina sayole mahakna leisabi mapung pharakpada lamgan ma koba sakhenba pakang amaga longna si leina si haini nahan makai ngoramba kombireina kodakta muraina ba higok masu onki lairembigi pukchen hongle haiba khangle khine asumna ne laigi mapok phawba thadoga miloiba marakta apam nungsi thungnan khibla yesibu yumda thaba phatte ka haidana kana de mama she nangi ahang ma cha glass tudi wa nganguda loina tungkhre anuba ma semlo so ai lei thafam yenglamge hoi da hei moi pa asung nungsiba wari taradabu aikhoi mapagi cha hauna semtoke ai sha ngasidi nakoi loinamak yumda leiramnina namagi wakat ama leibadu khanarasine
Baba, wakatu mayek sing namung ta haibiyo. Leirik, nangi wakatu nacha sing da tahalo. Wakat haibabu. Aikhoigi tu si kon thong da horiba khonang pambi sida kwak makon he sai. Kwak haibase phattaba uchekni. Aduna khonang pambi se yan thatlaga magi leifam se piroidabani sini imana hainingi se. Tare da ne sha namagi wakata sha. Aduna kwak phatte haiba namagi wa sida yaningba kanano aduga yaningdabana kanano. Baba, aidi kwak phattaba uchekni haibasidi sungya he yaningde. Haiba ngamoi haiba. Aduga ai imagi mayokta di sodan lepani. Ai imai mayokta lepe. While sina khoi imungi mi nungsinadaba ya. Aduna aidi khanabasi yaujararo. Aishu tasawgi matung injarage. Adudi sum tawrasi. Kwak phai phatte haibasida larikka thoibiga nakan amamam oiraga ngangnaro. Sana tomba lamngan binangsu marakta apa madum phongdu kaide ko. Adudi mifam sida moi padi kari oidoriba. Aina wayen mapu judge oiredana. Asumbadi tauna siko nacha nupigi misang sangadine aidi yaroi haijari sini. Mifam hobiro. Ngasigi kwak phattabu uchikni haibasida kwak yaudrabsi wayen de adum chatharani. Wayen mapu oiriba ai angahan kawi. Wayen sida Srimati Lairikna wakatchigi maikaida aduga Kumari Thoibina wakatchigi mayokta lepkani. Wangangloi animak leiramnina wayen haurasi. Aina ahanina hana ngangage. Aigi iming Lairik kawi. Aduga ngasigi wakat ase aidi saugatli. Ai asumbada haigani wayen mapusu asumbada tawgani haidana hanangta wasakpi. Your Honor, ai Thoibi kawi. Aisu achumbada haijagani. Ai ngasigi wakatsigi mayokta wangangani. Aduga wayen sang amatada wayen mapu wasak lawi haibadi aidi tar khitribo. Aidi ne male salon ju khangjade. Moi pa na ne adum haijage. Masigi wayen se ataigadi manararoi. Wayen mapu se wakat ki mayokta lei haibasi sune ai yamunna khangi. Aduna hana ne wasak pigadabane haijari sini. Permission granted. Ataina tawnadragashu wayen mapu aina wasakni. Ai achumba haigani kanamatagi michangda leploi Lairiki wakat tarasi. Kwak haibase kuchu mubi phattaba uchekni. Mana khongang sida atai kwak sing pursalai. Aduga matam chai khangde chade khangde ka pangkhong na makhongi. Numit jungba natraga yasangbada kwa khongadi asi anagi pawngi haidana tharak hekta hungatli. Masida natana makhoina yumgi nganu yen macha phawa chathoi. Atopa uchek singi marum macha chu mana huralaga macha da pijai. Aduna ne mahak ase taungambi hurambi ni. Kwak po aphaba uchek ni haibadi ne angangi choiro ni haijari sini. Kwak ku chumui haibadi chummi. Aduga ma phattaba uchek amadi natte. Machagi damakta mamana iki thadokpasidi mahausa ba. Thoibia ise tumina taba ngamaktre. Nang pothau ise mungange. Your Honor, ai lamngan bini. Miyoi bana sizinadana hundokpa arema pa kwakna chathoktuna manghalle haibasibu angangi chorolo. Lamang tungangda taduna laiba asiba sa uchek singi apum masa chathoe haibasibu phagiraba. Phata haudi singna pathapum dhalaga namthiba manamna miyoi bada lainatina puhalli haibasibu pangai haijinbro. Adugi wadine kwak natrasu langja lamuina chingba sa uche kaya su lamhangda taba apum masa se adum macha thoi. Hoi madusu yarage. Langja lamui leitrabadi thabak si kanana tawgane. Odudi ne miyoi bana tawba taba. Sa uchek singna apum masa chathokpadi khusuman pide. Ahoina dum aikhoigi environment tarutanan hanbada mating pangi. Miyoi bana thabak si tawrabadi khusuman tingoidro. Seldo kanana puthokania. Your Honor, ai sana tombo kawi. Mi amada anina ngangshinbase ai taba kaya nungaijade. Ai isabudi ngasigi wafam masigi mayokta lei. Adubu haujiki oina wafam masi ai sawgatsage. Ayaba pibiyo.
ꯑꯌꯥꯕ ꯄꯤꯔꯦ ꯏꯪꯈꯣꯜ ꯑꯃꯒꯤ ꯀ꯭ꯋꯥꯛ ꯌꯨꯝꯐꯝꯗ ꯌꯨꯝ ꯁꯥꯟꯅꯗꯦ ꯀ꯭ꯋꯥꯛꯀꯤ ꯍꯨꯔꯥꯟꯕ ꯁꯥꯖꯠ ꯃꯇꯧ ꯇꯝꯗꯨꯅ ꯑꯉꯥꯡꯁꯤꯡꯅ ꯐꯥꯎ ꯀ꯭ꯋꯥꯛ ꯇꯟꯕꯤ ꯁꯥꯟꯅꯩ ꯑꯗꯨꯉꯩ ꯎꯆꯦꯛꯁꯤꯡꯒꯤ ꯆꯥꯛꯂꯦꯟ ꯑꯃꯗ ꯃꯍꯥꯛꯅ ꯈ꯭ꯋꯥꯏꯗꯒꯤ ꯑꯍꯜꯅ ꯐꯝꯒꯗ ꯆꯥꯂꯨꯛ ꯃꯀꯣꯛꯇ ꯐꯝꯂꯨꯕꯗꯒꯤ ꯎꯆꯦꯛ ꯃꯌꯥꯝꯅ ꯆꯤꯡꯊꯣꯛꯇꯨꯅ ꯐꯨꯈꯤ ꯃꯍꯥꯛꯅ ꯃꯃꯩꯗꯒꯤ ꯃꯇꯨ ꯑꯃ ꯊꯠꯂꯒ ꯃꯌꯥꯝꯗ ꯀꯠꯇꯨꯅ ꯂꯥꯜꯂꯦ ꯍꯥꯏꯖꯈꯤ ꯃꯍꯥꯛꯀꯤ ꯃꯇꯨꯅ ꯀ꯭ꯋꯥꯛꯂꯩ ꯀꯧꯕ ꯎꯔꯩ ꯑꯣꯟꯈꯤ ꯑꯗꯨꯅ ꯃꯍꯥꯛ ꯊꯛꯁꯤ ꯈꯥꯁꯤ ꯈꯪꯗꯕ ꯑꯗꯨꯒ ꯏꯀꯥꯏꯕꯁꯨ ꯈꯪꯗꯕ ꯎꯆꯦꯛ ꯑꯃꯅꯤ ꯏꯆꯦ ꯑꯩ ꯑꯃꯨꯛ ꯍꯥꯏꯒꯦ ꯊꯥꯏꯅꯗꯒꯤ ꯏꯄꯥ ꯏꯄꯨꯁꯤꯡꯅ ꯍꯥꯏꯅꯔꯛꯂꯤꯕ ꯀ꯭ꯋꯥꯛꯈꯣꯡ ꯑꯍꯥꯟꯕ ꯀ꯭ꯋꯥꯛ ꯇꯥꯟꯕ ꯀ꯭ꯋꯥꯛꯀꯤ ꯃꯃꯤꯡ ꯂꯧꯔꯒ ꯃꯤꯡ ꯊꯣꯟꯅꯔꯤꯕ ꯃꯌꯥꯝꯁꯤꯁꯨ ꯀ꯭ꯋꯥꯛꯀꯤ ꯍꯨꯔꯥꯟꯕ ꯁꯥꯖꯠꯅꯦ ꯍꯥꯏꯔꯗ꯭ꯔꯕ ꯈꯣꯡꯅꯥꯡ ꯍꯩꯀ꯭ꯔꯦꯡ ꯅꯣꯡꯂꯩꯁꯪꯒꯨꯝꯕ ꯂꯝꯗꯝꯁꯤꯒꯤ ꯄꯥꯝꯕꯤ ꯀꯌꯥꯒꯤ ꯃꯔꯨꯅ ꯀ꯭ꯋꯥꯛ ꯈꯣꯏꯅꯤꯡꯒꯨꯝꯕ ꯎꯆꯦꯛꯁꯤꯡꯅ ꯍꯥꯟꯅ ꯆꯥꯗ꯭ꯔꯒꯗꯤ ꯃꯇꯣꯟ ꯆꯣꯡꯕ ꯉꯝꯗꯦ ꯍꯥꯏꯅꯩ ꯑꯗꯨꯅ ꯀ꯭ꯋꯥꯛꯅ ꯄꯥꯝꯕꯤ ꯀꯌꯥꯒꯤ ꯆꯥꯗꯥ ꯅꯧꯗꯥ ꯁꯟꯗꯣꯛꯄꯗ ꯆꯥꯎꯅ ꯃꯇꯦꯡ ꯄꯤꯔꯤ ꯃꯁꯤꯕꯨ ꯌꯦꯡꯕꯤꯌꯣꯕ ꯐꯠꯇꯦ ꯍꯥꯏꯒꯗ꯭ꯔꯕ ꯃꯁꯤ ꯐꯠꯇꯕ ꯊꯕꯛꯂꯕ ꯅꯪꯅ ꯍꯥꯏꯔꯤꯕ ꯎꯆꯦꯛꯁꯤꯡ ꯑꯗꯨꯅ ꯃꯤꯑꯣꯏꯕꯅ ꯁꯦꯜ ꯆꯪꯅ ꯁꯥꯔꯤꯕ ꯐꯨꯔꯥ ꯗꯂꯥꯜ ꯆꯦꯛꯄꯜ ꯃꯊꯛꯇ ꯃꯈꯣꯡ ꯍꯥꯝꯖꯤꯟꯗꯨꯅ ꯈꯣꯡꯅꯥꯡ ꯄꯥꯝꯕꯤ ꯍꯧꯍꯜꯂꯤ ꯆꯦꯛꯄꯜ ꯅꯤꯡꯈꯥꯏꯍꯜꯂꯤ ꯃꯁꯤꯕꯨ ꯑꯐꯕ ꯈꯨꯗꯝꯂꯣ ꯅꯁꯥꯅ ꯆꯦꯛꯁꯤꯟꯖꯗ꯭ꯔꯒ ꯂꯝꯇꯨ ꯂꯨꯅ ꯅꯥꯟꯅ ꯊꯝꯖꯗ꯭ꯔꯒ ꯎꯆꯦꯛꯇ ꯇꯥꯏꯅꯔꯤꯕ ꯀꯩꯒꯤꯅꯣ ꯃꯁꯦ ꯋꯥꯌꯦꯟ ꯁꯪꯅꯤ ꯋꯥ ꯉꯥꯡꯕꯗ ꯊꯛꯁꯤ ꯈꯥꯁꯤ ꯉꯥꯛꯀꯗꯕꯅꯤ ꯁꯅꯥꯇꯣꯝꯕ ꯏꯃꯥ ꯑꯃꯨꯛ ꯍꯥꯏꯒꯦ 이마. 꽉나 마람 모이다나 아이네 이까이번 남기바ꯊꯧꯗꯣꯛ ꯑꯃ ꯇꯝꯖꯒꯦ 나하 루홍바 ꯆꯧꯕ ꯑꯃꯗ ꯁꯦꯟꯁꯨ ꯙꯃꯥꯗꯃ ꯊꯥꯔꯤꯕ ꯃꯗꯨꯗ ꯑꯩꯒꯤ ꯈꯣꯟꯁꯤ ꯌꯥꯎꯔꯛꯄꯗꯒꯤꯅꯦ ꯃꯤꯌꯥꯝꯅ ꯑꯩꯁꯦ ꯀꯌꯥ ꯌꯥꯝꯅꯗꯤ ꯅꯣꯛꯅꯈ꯭ꯔꯦ ꯀꯣꯀꯤꯜꯒꯤ ꯀꯨꯍꯨ ꯈꯣꯟꯖꯦꯜꯒꯤ ꯃꯔꯝꯗ ꯅꯤꯛꯊꯒꯦꯗꯅ ꯈꯟꯖꯕꯅꯤ ꯑꯗꯨꯕꯨ ꯁꯥꯎꯅꯤꯡꯕꯅ ꯂꯣꯏꯅ ꯍꯦꯛ ꯀꯥꯎꯈ꯭ꯔꯦ ꯑꯗꯣꯝꯒꯤ ꯅꯤꯡꯁꯤꯡꯕ ꯊꯣꯛꯇꯕꯒ ꯀ꯭ꯋꯥꯛꯀ ꯀꯔꯤ ꯃꯔꯤ ꯂꯩꯅꯩ ꯂꯩꯅꯩ ꯃꯔꯤ ꯌꯥꯝꯅ ꯆꯥꯎꯅ ꯂꯩꯅꯩ ꯍꯥꯏꯔꯤꯁꯤꯅꯤ ꯑꯩꯅ ꯌꯨꯝꯗꯒꯤ ꯊꯣꯛꯂꯛꯄꯗ ꯈꯣꯡꯅꯥꯡ ꯑꯁꯤꯗ ꯀ꯭ꯋꯥꯛ ꯃꯌꯥꯝ ꯑꯃꯅ ꯀꯥꯛ-ꯀꯥꯛ ꯑꯅ ꯂꯥꯡꯍꯧꯏ ꯑꯗꯨꯗꯒꯤ ꯈꯣꯏꯗꯧ ꯁꯥꯎꯒꯠꯇꯅ ꯆꯠꯄꯅꯤꯅ ꯏꯁꯩꯗꯨꯁꯨ ꯑꯗꯨꯝ ꯌꯥꯗ꯭ꯔꯕꯅꯤ ꯑꯗꯨꯅꯅꯦ ꯀ꯭ꯋꯥꯛ ꯂꯩꯇꯅꯕꯅꯦ ꯀꯣꯟꯊꯣꯡꯒꯤ ꯈꯣꯡꯅꯥꯡꯁꯦ ꯊꯝꯂꯣꯏꯗꯕꯅꯤ ꯍꯥꯏꯖꯔꯤꯁꯤꯅꯤ ꯃꯣꯏ ꯄꯥꯅꯅꯦ ꯈꯣꯡꯅꯥꯡ ꯑꯁꯦ ꯌꯥꯜꯂꯣꯏ ꯍꯥꯏꯔꯒꯅ ꯑꯩꯁꯦ ꯏꯁꯩ ꯁꯛꯄ ꯇꯣꯛ ꯇꯥꯔꯦ ꯂꯩꯔꯤꯛꯅ ꯏꯁꯩ ꯁꯛꯄ ꯇꯣꯛꯄ ꯍꯥꯏꯕ ꯑꯗꯨꯅ ꯏꯃꯨꯡ ꯃꯅꯨꯡꯒꯤ ꯋꯥꯔꯤꯅꯤ ꯅꯁꯥꯒꯤ ꯐꯤꯔꯦꯞꯅꯤ ꯉꯁꯤꯒꯤ ꯋꯥꯔꯤꯒ ꯃꯔꯤ ꯂꯩꯅꯗꯦ ꯆꯨꯝꯃꯦ 이마나 꽉 ꯐꯠꯇꯦꯗ ꯍꯥꯏ ꯃꯍꯥꯛꯀꯤ ꯊꯃꯣꯏꯗꯤ ꯅꯨꯡꯁꯤꯕꯅ ꯄꯤꯛ ꯊꯟꯕꯅꯤ ꯑꯇꯣꯞꯄꯒꯤ ꯌꯥꯏꯐꯅꯕ ꯈꯜꯂꯤ ꯀꯣꯀꯤꯜ ꯀꯧꯕ ꯎꯆꯦꯛꯀꯤ ꯃꯔꯨꯝ ꯃꯥꯅ ꯀꯣꯜꯂꯤ ꯃꯆꯥꯁꯨ ꯌꯣꯛꯄꯤ ꯑꯗꯨꯅ ꯏꯃꯥ ꯐꯠꯇ꯭ꯔꯤꯕꯗꯤꯅꯦ ꯀ꯭ꯋꯥꯛ ꯅꯠꯇꯦ ꯀꯣꯀꯤꯜꯅꯦ ꯀꯣꯀꯤꯜ ꯃꯥꯅ ꯀ꯭ꯋꯥꯛꯀꯤ ꯃꯔꯨꯝ ꯑꯃꯗꯤ ꯃꯆꯥ ꯆꯥꯊꯣꯛꯏ 마세 거징다막 난비 롱남 짜우비 힝짜비니 힝짜비 하하요 꽉나 꼬끼니 마짜 욕비 탁비 하이버디 따이 누옥 좀 녹서닝이다 와일성다 까림 까타이나바 마나 녹바 파자디 라레 하얀비요 오 뺀다버기네 와인 장기 쩌나론 카라 까이 크라말레 꼬낀부 fat다버 우지 힝짜비 하이버다 카라 사웅닝우레 ꯉꯥꯛꯄꯤꯒꯅꯤ ꯃꯣꯏ ꯄꯥꯁꯨ ꯑꯝꯇ ꯈꯟꯕꯤꯌꯨꯅꯦ ꯍꯧꯖꯤꯛ ꯑꯩꯈꯣꯏꯒꯤ ꯂꯝꯗꯝꯁꯤꯗ ꯀꯣꯀꯤꯟꯅ ꯍꯩꯅꯧ ꯃꯄꯥꯟ ꯈꯧꯕꯨꯝ ꯊꯟꯅ ꯎꯝꯂꯒ ꯀꯨꯍꯨ ꯑꯅ ꯈꯣꯡꯕ ꯇꯥꯔꯦꯗꯣ 이스 이마이 ꯄꯦꯃ ꯀꯌꯥꯗ ꯅꯨꯡꯁꯤꯔꯤꯕ ꯑꯩꯈꯣꯏ ꯂꯝꯗꯝꯁꯤꯁꯨ ꯂꯥꯏꯔꯩꯄꯥꯛ ꯑꯣꯏꯔꯕꯅꯤ ꯂꯥꯏꯔꯩꯄꯥꯛ Your Honor ꯀꯣꯀꯤꯜꯅ ꯑꯩꯈꯣꯏ ꯁ꯭ꯋꯥꯏꯗ ꯈꯣꯡꯂꯤꯕꯁꯤ ꯑꯐꯕ ꯈꯨꯗꯝ ꯅꯠꯇꯦ ꯂꯝꯗꯝꯁꯦ ꯂꯥꯏꯔꯩꯄꯥꯛ ꯑꯣꯏꯔꯦ ꯍꯥꯏꯕꯁꯨ ꯅꯠꯇꯦ ꯃꯐꯝꯁꯤ ꯅꯣꯔꯣꯛ ꯀꯨꯝꯂꯦ ꯆꯦꯛꯁꯤꯜꯂꯨ ꯍꯥꯏꯕꯒꯤ ꯏꯪꯒꯤꯠ ꯄꯤꯔꯤꯕꯅꯤ ꯑꯩꯁꯨ ꯏꯆꯦꯅ ꯍꯥꯏꯔꯤꯕꯁꯤ ꯌꯥꯅꯤ ꯂꯝꯗꯝ ꯑꯁꯤꯒꯤ ꯅꯣꯡꯖꯨ ꯅꯨꯡꯁꯥ ꯃꯍꯧꯁꯥꯒ ꯃꯥꯟꯅꯗ꯭ꯔꯦ ꯌꯥꯝ ꯁꯥꯔꯦ ꯀꯣꯀꯤꯜꯗꯤ ꯑꯁꯥꯕ ꯂꯝꯒꯤ ꯎꯆꯦꯛꯅꯤ ꯃꯐꯝ ꯑꯁꯤꯗ ꯃꯈꯣꯏꯅ ꯂꯩꯕ ꯌꯥꯔꯦ ꯍꯥꯏꯕꯅꯤ ꯑꯗꯨꯅ ꯃꯥꯅ ꯃꯍꯧꯁꯥꯒꯤ ꯌꯥꯋꯣꯜ ꯐꯖꯅ ꯈꯪꯕ a best biological indicatorꯒꯤ ꯎꯆꯦꯛ ꯑꯃꯅꯤ ꯍꯥꯏꯕꯁꯤꯗꯤ ꯌꯥꯏ Your Honor ꯑꯩꯈꯣꯏ ꯀꯣꯂꯦꯖꯀꯤ ꯊꯧꯔꯝ ꯑꯃꯗ ꯑꯩꯅ ꯀ꯭ꯋꯥꯛ ꯀꯣꯀꯤꯜꯒꯤ ꯂꯝꯆꯠ ꯇꯥꯛꯄ ꯃꯣꯅꯣꯂꯣꯛ ꯑꯃ ꯇꯧꯒꯗꯧꯔꯤ ꯃꯗꯨ ꯃꯐꯝ ꯑꯁꯤꯗ ꯊꯝꯖꯒꯦ ꯃꯇꯥꯡꯗꯤ ꯀꯌꯥ ꯆꯐꯥꯠꯇꯦ ꯑꯗꯨꯕꯨ ꯀ꯭ꯋꯥꯛ ꯐꯩ ꯅꯠꯇ꯭ꯔꯒ ꯐꯠꯇꯦ ꯍꯥꯏꯕ ꯈꯟꯅꯕꯒꯤ ꯈꯨꯗꯝ ꯑꯣꯏꯕꯅ ꯑꯌꯥꯕ ꯄꯤꯔꯦ Thank you, Your Honor. ꯀꯣꯀꯤꯜ ꯑꯃꯅ ꯃꯔꯨꯝ ꯀꯣꯛꯂꯝꯗꯥꯏꯗ ꯃꯄꯥꯗ ꯍꯥꯏꯕ ꯗꯥꯏꯂꯣꯛꯇꯒꯤ ꯍꯧꯖꯔꯒꯦ 이사비 ꯀꯣꯀꯤꯜ ꯀꯧꯕꯤ ꯑꯩꯒꯤ ꯁꯤꯌꯣꯝ ꯅꯨꯡꯒꯤ ꯏꯔꯨꯝꯁꯦ ꯃꯄꯨꯡ ꯃꯔꯩ ꯐꯥꯔꯗꯨꯅ
ꯄꯨꯛ ꯌꯦꯛ ꯅꯥꯎ ꯌꯦꯛ ꯍꯧꯔꯛꯂꯦ ꯀꯝꯗꯧꯁꯤꯒꯦ ꯍꯥꯀꯨꯝꯗꯤ ꯏꯁꯥꯕꯤꯒ ꯁꯛ ꯃꯥꯟꯅꯕ ꯀ꯭ꯋꯥꯛ ꯑꯃꯅ ꯑꯩꯈꯣꯏꯒꯤ ꯏꯆꯥ ꯌꯣꯛꯄꯤꯈꯤꯗꯣ ꯏꯁꯥꯅ ꯀꯨꯝꯁꯤꯁꯨ ꯀ꯭ꯋꯥꯛ ꯃꯍꯥꯛꯄꯨ ꯏꯆꯥ ꯌꯣꯛꯍꯟꯁꯤ ꯌꯦꯡꯉꯨ ꯃꯥꯡꯗ ꯎꯔꯤꯕ ꯈꯣꯡꯅꯥꯡ ꯑꯁꯤꯗ ꯏꯅꯦꯝ ꯅꯦꯝꯅ ꯀ꯭ꯋꯥꯛ ꯃꯀꯣꯜ ꯁꯥꯔꯤꯕꯁꯦ ꯌꯦꯡꯉꯨ ꯃꯥꯏ ꯃꯍꯥꯛꯀꯤ ꯃꯀꯣꯜꯁꯤꯗꯤ ꯅꯦꯝꯃꯜꯂꯤ ꯇꯥꯏꯕꯪ ꯃꯤꯅ ꯏꯆꯥꯁꯦ ꯂꯧꯊꯣꯛꯈꯤꯅꯤꯗꯣ ꯃꯗꯨꯗ ꯂꯩꯔꯝꯕ ꯀ꯭ꯋꯥꯛ ꯑꯗꯨꯅ ꯀꯣꯀꯤꯜ ꯃꯇꯩ ꯃꯅꯥꯎꯒꯤ ꯋꯥꯔꯤꯗꯣ ꯇꯥꯔꯕꯖꯥꯠꯅꯤ ꯑꯗꯨꯅ ꯃꯥꯅ ꯁꯨꯃꯥꯏꯅ ꯍꯥꯏꯔꯛꯑꯦ ꯍꯦ ꯀꯣꯀꯤꯜ ꯀ꯭ꯋꯥꯛ ꯑꯩꯅ ꯅꯈꯣꯏꯒꯤ ꯋꯥꯔꯤ ꯂꯣꯏꯅ ꯇꯥꯔꯦ ꯑꯩꯒꯤ ꯏꯀꯣꯟꯗ ꯅꯈꯣꯏꯅ ꯇꯨꯃꯤꯟꯅ ꯃꯔꯨꯝ ꯀꯣꯛꯁꯤꯜꯂꯤ ꯑꯩꯒꯤ ꯏꯔꯨꯝ ꯏꯆꯥꯕꯨ ꯅꯈꯣꯏꯅ ꯃꯥꯡꯍꯜꯂꯤ ꯅꯆꯥꯕꯨ ꯏꯆꯥ ꯁꯛꯅ ꯌꯣꯛꯍꯜꯂꯤ ꯍꯥꯏꯕꯁꯨ ꯑꯩ ꯈꯪꯉꯤ ꯑꯗꯨꯕꯨ ꯈꯪꯅ ꯅꯈꯣꯏꯒꯤ ꯆꯥꯗꯥ ꯅꯧꯗꯥ ꯃꯨꯠꯇꯅꯕ ꯍꯥꯏꯗꯅ ꯑꯩꯅ ꯈꯪꯁꯤꯟꯅꯗꯕꯅꯤ ꯑꯗꯨꯒ ꯁꯤꯃꯁꯨ ꯈꯪꯖꯤꯜꯂꯨꯍꯦ ꯑꯩꯅ ꯏꯀꯣꯟ ꯅꯦꯝꯅ ꯁꯥꯔꯤꯕꯁꯤꯗꯤ ꯀꯨꯝꯁꯤꯁꯤ ꯅꯣꯡꯂꯩ ꯅꯨꯡꯁꯤꯠ ꯀꯟꯒꯅꯤ ꯍꯥꯏꯕꯒꯤ ꯏꯪꯒꯤꯠꯅꯤ ꯎꯇꯣꯟꯗ ꯏꯀꯣꯟ ꯋꯥꯡꯅ ꯁꯥꯔꯕꯗꯤ ꯅꯨꯡꯁꯤꯠꯅ ꯍꯨꯝꯗꯣꯛꯈꯤꯔꯣꯏꯗ꯭ꯔꯥ ꯍꯦ ꯑꯄꯪꯕꯤ ꯀꯣꯀꯤꯜ ꯃꯇꯥꯡ ꯑꯁꯤꯗ ꯊꯣꯏꯕꯤꯒꯤ ꯃꯣꯅꯣꯂꯣꯛ ꯂꯣꯏꯖꯔꯦ ꯏꯆꯥ ꯊꯣꯏꯕꯤꯁꯤ ꯀꯅꯥꯗꯕꯨ ꯇꯝꯂꯨꯕꯅꯣ ꯃꯣꯅꯣꯂꯣꯛꯀ ꯐꯖꯅ ꯍꯩꯔꯝꯃꯦꯍꯦ ꯑꯗꯨꯕꯨꯗꯤ ꯂꯩꯔꯤꯛ ꯏꯁꯩ ꯁꯛꯄꯤ ꯑꯩꯒꯤ ꯏꯆꯥꯅꯤꯗꯅ ꯍꯧꯖꯤꯛꯇ ꯃꯤꯠ ꯁꯨꯛꯇꯣꯛꯅꯗꯨꯅ ꯂꯥꯎꯅꯈꯤꯕꯗꯨ ꯊꯨꯅ ꯆꯥꯅꯩꯗ ꯐꯔꯦ ngasi kwa afaba usikni natte haiba wakatki yaningba yaningdabagi wari su tare aduga wayendi matam khara tabu nungda leirasanu matang sida ngasi ge wayen su losilasi mama ai kanamate gi michang changdre ko ho changdre moi pana ne yamna hai singna ne thoibi ai khoini se phaidu tu haledana wayen sigi phone su punchigi haido ka dau mande chumdra ne moi pa